Good morning news. ꯉꯁꯤ ꯑꯣꯛꯇꯣꯕꯔꯒꯤ ꯇꯥꯡ 23, ꯏꯪ ꯀꯨꯝꯖꯥ 2020ꯒꯤ ꯃꯦꯔꯥꯒꯤ 7ꯅꯤ ꯄꯥꯟꯕ ꯏꯔꯥꯏ ꯅꯨꯃꯤꯠꯀꯤ ꯄꯥꯎꯆꯦꯁꯤꯡꯒꯤ ꯌꯨꯝꯐꯝ ꯑꯣꯏꯕ ꯄꯥꯎ ꯃꯤꯌꯥꯝꯗ ꯄꯥꯎꯗꯝꯖꯔꯤ꯫ ꯀꯣꯚꯤꯗ-19 ꯂꯥꯛꯁꯤꯟꯅꯕ ꯑꯊꯨꯕ ꯃꯤꯐꯝ ꯄꯥꯡꯊꯣꯛꯈ꯭ꯔꯦ꯫ ꯂꯣꯛꯗꯥꯎꯟꯒꯤ ꯃꯍꯨꯠꯇ SOP ꯉꯥꯛꯅ ꯆꯠꯅꯍꯟꯕꯗ ꯌꯥꯅꯈ꯭ꯔꯦ꯫ ꯄꯨꯡ 24ꯒꯤ ꯃꯅꯨꯡꯗ ꯃꯤꯑꯣꯏ 345 ꯄꯣꯖꯤꯇꯤꯚ ꯑꯣꯏꯔꯦ꯫ ꯀꯦꯟꯗ꯭ꯔ ꯃꯉꯥꯒꯤ ꯕꯥꯏ ꯏꯂꯦꯛꯁꯟꯗ ꯁꯤꯡꯍꯥꯠ ꯀꯦꯟꯗ꯭ꯔꯒꯤ ꯏꯟꯗꯤꯄꯦꯟꯗꯦꯟꯠ ꯃꯤꯔꯦꯞ ꯆꯤꯟꯊꯨꯡꯂꯥꯡꯅ ꯃꯤꯔꯦꯞ ꯆꯦ ꯂꯧꯊꯣꯛꯈꯤꯕꯗꯒꯤ BJPꯒꯤ ꯃꯤꯔꯦꯞ ꯑꯣꯏꯔꯤꯕ ꯒꯤꯟꯁꯨꯡ ꯍꯥꯎ ꯂꯝꯕꯥ ꯌꯥꯎꯗꯅ BJP ꯃꯥꯏ ꯄꯥꯛꯈ꯭ꯔꯦ꯫ ꯅꯦꯁꯅꯦꯜ ꯍꯥꯏꯋꯦ ꯄꯥꯡꯊꯣꯛꯅꯕꯒꯤ ꯃꯤꯡꯗ ꯃꯤꯑꯣꯏ ꯈꯔꯅ ꯅꯥꯔꯣꯟꯗ ꯂꯨꯄꯥ ꯀ꯭ꯔꯣꯔ 84 ꯂꯧꯊꯣꯛꯅꯕ ꯍꯣꯠꯅꯔꯝꯂꯦ꯫ JCC꯫ ꯁꯔꯀꯥꯔꯅ ꯀꯣꯚꯤꯗ-19 ꯂꯥꯏꯅꯥ ꯂꯥꯏꯆꯠꯄꯨ ꯂꯨꯝꯅ ꯂꯧꯗꯕꯗꯒꯤ ꯂꯥꯏꯅꯥ ꯑꯁꯤ ꯄꯣꯖꯤꯇꯤꯚ ꯑꯃꯁꯨꯡ ꯃꯤꯁꯤ ꯃꯤꯅꯥ ꯍꯦꯟꯒꯠꯂꯛꯄꯅꯤ꯫ ꯃꯍꯩꯔꯣꯏꯁꯤꯡ꯫ ꯗꯣꯛꯇꯔꯁꯤꯡ ꯄꯥꯛꯇꯛꯅꯅ ꯄꯣꯖꯤꯇꯤꯚ ꯑꯣꯏꯍꯟꯗꯨꯅ ꯍꯣꯁꯄꯤꯇꯥꯜ ꯊꯤꯡꯖꯤꯟꯕ ꯌꯥꯅꯤꯡꯗꯦ꯫ CPI꯫ Jiribam ꯄꯨꯂꯤꯁꯅ ꯀꯐ ꯁꯤꯔꯞ 202,700 ꯐꯥꯒꯠꯈ꯭ꯔꯦ꯫ DMUꯅ ꯐꯣꯡꯂꯤꯕ ꯑꯦꯗꯃꯤꯁꯟ ꯁꯦꯂꯦꯛꯁꯟ ꯂꯤꯁ ꯆꯠꯅꯕ ꯌꯥꯔꯣꯏ꯫ NEP 2020ꯒꯤ ꯃꯥꯡꯑꯣꯏꯅꯅ SCERTꯒꯤ ꯀꯣꯔꯁ ꯃꯅꯤꯄꯨꯔ ꯃꯦꯗꯤꯌꯝꯗ ꯍꯟꯗꯛ ꯁꯦꯁꯟꯗꯒꯤ ꯑꯣꯟꯊꯣꯛꯄꯤꯌꯨ꯫ ꯃꯤꯂꯥꯟ꯫ ꯀꯩꯃꯥꯏ ꯚꯤꯂꯦꯖꯗ ꯗꯨꯏꯔꯣꯡ ꯀꯩꯊꯦꯜ ꯁꯪꯒꯥꯈ꯭ꯔꯦ꯫ ꯃꯅꯤꯄꯨꯔꯕꯨ ꯃꯄꯨꯡ ꯐꯥꯕ ꯍꯤꯜ ꯁ꯭ꯇꯦꯠ ꯑꯃ ꯑꯣꯏꯍꯜꯂꯨ꯫ ꯁꯤꯟꯊꯥꯂꯨ꯫ ꯄ꯭ꯔꯥꯏꯚꯦꯠ ꯕꯦꯡꯛ ꯑꯃꯒꯤ ꯖꯦꯅꯔꯦꯜ ꯃꯦꯅꯦꯖꯔ ꯁꯦꯜ ꯂꯥꯟꯅ ꯁꯤꯖꯤꯟꯅꯈꯤ ꯍꯥꯏꯕꯒꯤ ꯄꯨꯂꯤꯁ ꯀꯁꯇꯗꯤꯗ ꯊꯝꯈ꯭ꯔꯦ꯫ ꯃꯇꯩ ꯃꯊꯣꯛꯄꯤꯗ ꯃꯣꯂꯦꯁ ꯇꯧꯈꯤ ꯍꯥꯏꯕꯗ ꯆꯦꯟꯅꯕ ꯃꯤꯈꯨ ꯖꯦꯜꯗ ꯊꯥꯖꯤꯟꯈ꯭ꯔꯦ꯫ ꯉꯁꯤ ꯒ꯭ꯌꯥꯁ ꯂꯥꯛꯈꯤꯕ ꯑꯦꯖꯦꯟꯁꯤꯁꯤꯡꯗꯤ MS ꯂꯝꯕꯣꯗꯔꯥ ꯏꯟꯗꯦꯟ ꯁꯔꯚꯤꯁ, ꯏꯝꯐꯥꯜ LPG service, ꯂꯩꯕꯥꯛꯂꯩ ꯒ꯭ꯌꯥꯁ ꯀꯛꯆꯤꯡ, ꯀꯥꯟꯆꯤ ꯏꯟꯗꯦꯟ ꯁꯔꯚꯤꯁ, RBD ꯏꯟꯗꯦꯟ ꯁꯔꯚꯤꯁ, ꯄꯣꯔꯣꯝꯄꯥꯠ ꯒ꯭ꯌꯥꯁ, ꯂꯝꯁꯥꯡ ꯒ꯭ꯌꯥꯁ ꯑꯦꯖꯦꯟꯁꯤ, ꯃꯥꯕꯤꯌꯥ ꯒ꯭ꯌꯥꯁ ꯃꯣꯏꯔꯥꯡ, ꯃꯅꯤꯄꯨꯔ ꯒ꯭ꯌꯥꯁ, MS ꯃꯤꯁꯥꯎ ꯒ꯭ꯌꯥꯁ ꯁꯔꯚꯤꯁ, ꯈꯣꯔꯤꯐꯥꯕ ꯅꯝꯕꯣꯜ꯫ ꯍꯥꯏꯔꯤꯕ ꯒ꯭ꯌꯥꯁꯁꯤꯡ ꯑꯁꯤ ꯉꯁꯤ ꯂꯥꯛꯈꯤꯕ ꯒ꯭ꯌꯥꯁ ꯑꯦꯖꯦꯟꯁꯤꯁꯤꯡꯅꯤ꯫ ꯂꯗꯥꯈꯀꯤ LOC ꯂꯥꯟꯁꯤꯜꯂꯒ ꯏꯟꯗꯤꯌꯥꯗ ꯆꯪꯅꯕ ꯍꯣꯠꯅꯔꯝꯕ ꯆꯥꯏꯅꯥꯒꯤ PLA ꯀꯣꯔꯄꯣꯔꯦꯜ ꯏꯟꯗꯤꯌꯥꯅ ꯇꯦꯛꯇ ꯀꯥꯏꯗꯅ ꯊꯥꯗꯣꯛꯈ꯭ꯔꯦ꯫ ꯀꯨꯀꯤꯁꯤꯡꯅ ꯃꯈꯣꯏꯒꯤ ꯂꯝ ꯉꯥꯛ ꯁꯦꯟꯅꯕ ꯇꯣꯉꯥꯟꯕ ꯄꯣꯂꯤꯇꯤꯀꯦꯜ ꯑꯦꯗꯃꯤꯅꯤꯁꯇ꯭ꯔꯦꯁꯟ ꯌꯨꯅꯤꯠ ꯑꯃ ꯗꯥꯕꯤ ꯇꯧꯔꯤꯕꯁꯤ ꯃꯔꯝ ꯆꯥꯗꯦ, ꯗꯦꯁꯥꯝ꯫ ꯄ꯭ꯔꯥꯏꯝ ꯃꯤꯅꯤꯁꯇꯔꯅ ꯚꯤꯗꯤꯑꯣ ꯀꯟꯐꯔꯦꯟꯁꯤꯡꯗ ꯕꯦꯡꯒꯜꯒꯤ ꯗꯨꯔꯒꯥ ꯄꯨꯖꯥ ꯍꯧꯗꯣꯛꯈ꯭ꯔꯦ꯫ ꯁꯦꯟꯇꯔꯅ ꯁ꯭ꯇꯦꯠꯀꯤ ꯌꯥꯏꯐꯅꯕ ꯄꯥꯏꯈꯠꯂꯤꯕ ꯊꯕꯛꯁꯤꯡ ꯅꯧꯅ ꯅꯤꯡꯁꯤꯡꯈ꯭ꯔꯦ꯫ ꯖꯦꯅꯔꯦꯜ ꯏꯂꯦꯛꯁꯟꯒꯤ ꯑꯀꯟꯕ ꯊꯧꯔꯥꯡ ꯃꯔꯛꯇ ꯕꯤꯍꯥꯔꯒꯤ ꯗꯤꯄꯨꯇꯤ ꯆꯤꯐ ꯃꯤꯅꯤꯁꯇꯔ ꯁꯨꯁꯤꯜ ꯄꯣꯖꯤꯇꯤꯚ ꯑꯣꯏꯔꯛꯄꯗꯒꯤ ꯂꯥꯌꯦꯡ ꯆꯠꯊꯈ꯭ꯔꯦ꯫ ꯄ꯭ꯔꯥꯏꯝ ꯃꯤꯅꯤꯁꯇꯔ ꯃꯣꯗꯤꯅ ꯁ꯭ꯇꯥꯔ ꯀꯦꯝꯄꯦꯅꯔ ꯑꯣꯏꯅ ꯕꯤꯍꯥꯔ ꯃꯤꯈꯜꯒꯤ ꯔꯦꯂꯤ 12ꯗ ꯋꯥ ꯉꯥꯡꯅꯕ BJPꯅ ꯁꯦꯝ ꯁꯥꯕ ꯂꯣꯏꯁꯤꯜꯂꯛꯂꯦ꯫ ꯃꯁꯤꯒꯤ ꯃꯇꯥꯡ ꯑꯁꯤꯗ ꯄꯥꯎꯆꯦꯁꯤꯡꯒꯤ ꯌꯨꯝꯐꯝ ꯑꯣꯏꯕ ꯄꯥꯎ ꯃꯌꯥꯝ ꯄꯥꯎꯗꯝꯖꯕ ꯂꯣꯏꯖꯔꯦ꯫ ꯌꯦꯡꯕꯤꯕ ꯈꯨꯗꯤꯡꯃꯛꯄꯨ ꯊꯥꯒꯠꯄ ꯐꯣꯡꯗꯣꯛꯆꯔꯤ ꯑꯃꯗꯤ ꯆꯦꯅꯦꯜ ꯑꯁꯤꯅ ꯑꯗꯣꯝꯕꯨ ꯀꯥꯟꯅꯔꯕꯗꯤ ꯁꯕꯁꯀ꯭ꯔꯥꯏꯕ ꯑꯃꯗꯤ ꯕꯦꯜ ꯅꯣꯇꯤꯐꯤꯀꯦꯁꯟ ꯑꯥꯏꯀꯣꯟ ꯅꯝꯕꯤꯗꯨꯅ ꯑꯗꯣꯝꯗ ꯅꯣꯇꯤꯐꯤꯀꯦꯁꯟ ꯂꯥꯛꯍꯟꯕꯤꯌꯨ꯫